ꯁꯤ ꯑꯃꯃꯝ ꯃꯨꯛꯅꯥ ꯁꯥꯟꯅꯔꯁꯨ ꯁꯥꯟꯅꯁꯤ ꯂꯥꯛꯑꯣ ꯍꯥꯏ꯫ ꯀꯩꯒꯤ ꯀꯞꯇꯣꯏꯅꯣ? ꯑꯩꯈꯣꯏ ꯃꯌꯥꯝ ꯂꯩꯁꯤꯗꯤ꯫ तो दिल्ली पुलिस से आप पूछ लीजिए, उन लोगों को ज़्यादा पता होगा, हम लोगों को पता नहीं है। ꯑꯗ ꯃꯣꯏꯅ ꯍꯥꯏꯕ ꯏꯟꯄꯨꯠ ꯐꯪꯉꯦ ꯍꯥꯏꯁꯤ, ꯃꯥ ꯀꯩꯅꯣ ꯇꯧꯔꯒ ꯐꯤ ꯊꯣꯛꯀꯅꯤ ꯍꯥꯏꯌꯦ꯫ ꯑꯗꯨꯒꯤ ꯏꯟꯄꯨꯠꯁꯨ ꯂꯩꯇꯦ, ꯑꯩꯈꯣꯏꯅꯁꯨ ꯄ꯭ꯔꯣꯒ꯭ꯔꯥꯝ ꯂꯩꯇꯦ ꯍꯥꯏꯕꯁꯨ ꯂꯩꯇꯦ꯫ ꯐꯤꯕꯨ ꯍꯦꯛꯇ ꯊꯣꯛꯄ ꯌꯥꯕ꯭ꯔꯕ? ꯅꯨꯄꯤ ꯂꯥꯟꯒꯤ ꯄ꯭ꯔꯣꯒ꯭ꯔꯥꯝ ꯌꯥꯎꯕ ꯆꯠꯅꯅꯕ ꯁꯤꯗꯩꯗ ꯀꯟꯅ ꯂꯣꯏꯁꯤꯜꯂꯤ꯫ ꯁꯤꯂꯥꯒ ꯊꯣꯏꯊꯣꯏꯒꯁꯨ ꯑꯃꯨꯛ ꯐꯨꯅ ꯑꯃꯨꯛ ꯀꯥꯎꯅ ꯑꯗꯨꯝ ꯂꯣꯏꯁꯤꯟꯕ ꯂꯣꯏꯈ꯭ꯔꯦ ꯃꯣꯏ ꯑꯅꯤꯁꯨ꯫ ꯃꯃꯥꯅ ꯑꯃꯨꯛ ꯉꯝ, ꯃꯆꯥꯅ ꯑꯃꯨꯛ ꯉꯝ, ꯌꯥꯝ ꯀꯟꯅ ꯃꯣꯏ ꯑꯅꯤꯁꯨ ꯀꯩꯅꯣ ꯇꯧ, ꯃꯁꯝ ꯐꯣꯏꯅꯗꯦꯗ ꯈꯥꯛꯈ꯭ꯔꯦ꯫ ꯑꯗꯣ ꯑꯩꯈꯣꯏꯒꯤ ꯗꯦꯜꯂꯤꯗ ꯅꯨꯄꯤ ꯂꯥꯟ ꯄ꯭ꯔꯣꯒ꯭ꯔꯥꯝꯁꯦ ꯉꯁꯤ ꯇꯥꯕꯗꯗꯤ ꯃꯐꯝ ꯑꯅꯤ ꯑꯍꯨꯝ ꯇꯥꯏ꯫ ꯑꯗꯨ ꯀꯗꯥꯏ ꯀꯗꯥꯏ ꯄꯥꯡꯊꯣꯛꯄꯅꯣ ꯈꯪꯗꯦ꯫ ꯑꯃꯅ ꯅꯣꯔꯠ ꯀꯦꯝꯄꯁ ꯔꯣꯝꯗ ꯄꯣꯂꯣ ꯒ꯭ꯔꯥꯎꯟꯗ ꯄꯥꯡꯊꯣꯛꯀꯅꯤꯅ ꯑꯗꯨꯃꯥꯏꯅ ꯑꯃꯁꯨ ꯇꯥꯏ꯫ ꯑꯗꯒꯤ ꯑꯃꯅ ꯁꯤꯒꯤ ꯑꯩꯈꯣꯏꯅ ꯍꯦꯛ ꯆꯠꯄ ꯖꯟꯇꯔ ꯃꯟꯇꯔꯒꯤꯗꯨꯗ ꯄ꯭ꯔꯣꯇꯦꯁ ꯑꯣꯏꯅ ꯅꯍꯥꯟ ꯃꯣꯏ ꯇꯔꯨꯛ ꯂꯩꯈꯤꯗꯕ ꯑꯗꯨꯒꯤ ꯐꯦꯃꯤꯂꯤꯁꯨ ꯂꯥꯛꯀꯅꯤ ꯈꯣꯠꯀꯅꯤꯅ ꯑꯗꯨꯃꯥꯏꯅ ꯑꯃꯒ ꯇꯥꯏ꯫ ꯑꯗꯒꯤ ꯑꯃꯅ JNUꯒꯤꯗ ꯃꯣꯏ ꯗꯤꯁꯀꯁꯟꯒꯤ ꯃꯑꯣꯡꯗ ꯅꯨꯄꯤ ꯂꯥꯟꯒꯤ ꯃꯇꯥꯡꯗ ꯇꯧꯒꯗꯕ ꯑꯣꯏꯔ ꯃꯥꯜꯂꯦ꯫ ꯑꯗꯨꯒꯤꯁꯨ, ꯍꯣꯏ, ꯑꯗꯨꯗꯨꯅ ꯇꯣꯉꯥꯟꯈ꯭ꯔꯦ꯫ ꯑꯗꯨ ꯅꯠꯇꯕ ꯅꯨꯄꯤ ꯂꯥꯟꯒꯤ ꯁꯤꯗꯩꯗ ꯄ꯭ꯔꯣꯒ꯭ꯔꯥꯝꯁꯦ ꯑꯩ ꯀꯩꯅꯣ ꯇꯧꯕꯅꯤꯅ, ꯍꯥꯏꯗꯤ ꯄꯤꯛꯈ꯭ꯔꯕ ꯗꯤꯜꯂꯤ ꯃꯐꯝꯁꯤꯗ ꯃꯐꯝ ꯑꯅꯤ ꯑꯍꯨꯝ ꯁꯤꯟꯖꯟꯕꯅꯤꯅ ꯑꯩꯈꯣꯏꯁꯨ ꯂꯣꯏꯅꯃꯛ ꯌꯥꯎꯕꯗꯤ ꯉꯝꯗꯦ꯫ ꯑꯗꯨꯅ ꯑꯩꯈꯣꯏ ꯍꯧꯖꯤꯛ ꯖꯟꯇꯔ ꯃꯟꯇꯔꯒꯤꯗꯣ ꯑꯗꯨꯗꯩꯗ ꯄ꯭ꯔꯣꯇꯦꯁꯇꯨ ꯑꯣꯏꯅ ꯌꯥꯎꯕ ꯆꯠꯀꯦ, ꯃꯣꯏ ꯅꯍꯥꯟ ꯃꯤ ꯂꯩꯈꯤꯗꯕꯗꯨꯒꯤꯅ ꯑꯗꯨ ꯈꯟꯕꯅꯦ꯫ ꯑꯗꯨꯒꯤ ꯂꯣꯏꯁꯜꯂꯤꯅꯦ ꯍꯧꯖꯤꯛ ꯆꯠꯅꯅꯕꯅ꯫ ꯑꯗꯣ ꯉꯁꯤ ꯄ꯭ꯔꯣꯒ꯭ꯔꯥꯝꯁꯦ ꯃꯣꯏ ꯃꯐꯝ ꯑꯅꯤ ꯑꯍꯨꯝ ꯁꯨꯏ, ꯂꯣꯏꯅ ꯄꯥꯡꯊꯣꯛꯄ꯭ꯔꯗꯤ ꯈꯪꯗꯦ, ꯍꯥꯟꯅ ꯑꯗꯨꯃꯥꯏꯅꯗꯤ ꯄꯥꯎꯗꯤ ꯂꯥꯛꯑꯦ ꯍꯧꯖꯤꯛꯀꯤ ꯑꯩꯅ ꯍꯧꯖꯤꯛ ꯄꯟꯖꯈꯤꯕꯁꯤꯡꯗꯣ꯫ ꯑꯗ ꯑꯩꯒꯤ ꯋꯥꯈꯜꯗꯗꯤ ꯄꯤꯛꯈ꯭ꯔꯕ ꯗꯦꯜꯂꯤꯁꯤꯗ ꯁꯨꯃꯥꯏꯅ ꯃꯐꯝ ꯑꯅꯤ ꯑꯍꯨꯝꯗ ꯇꯣꯉꯥꯟ ꯇꯣꯉꯥꯟꯅ ꯄꯥꯡꯊꯣꯛꯄꯁꯦ ꯀꯌꯥꯗꯤ ꯄꯥꯝꯖꯗꯦ꯫ ꯍꯥꯏꯕꯗꯤ ꯃꯤ ꯑꯩꯈꯣꯏꯁꯨ ꯂꯣꯏꯅꯃꯛ ꯑꯦꯇꯦꯟ ꯇꯧꯕꯁꯨ ꯉꯝꯗꯦ꯫ ꯑꯗꯒꯤ ꯃꯐꯝ ꯑꯃꯈꯛꯇ ꯑꯣꯏꯇꯥꯔꯗꯤ ꯑꯩꯈꯣꯏ ꯃꯌꯥꯝ ꯍꯨꯞꯆꯜꯂꯒ ꯃꯤꯗꯣ ꯈꯔ ꯌꯥꯝꯅ ꯇꯧꯔꯒꯗꯤ ꯄ꯭ꯔꯣꯒ꯭ꯔꯥꯝꯗꯨꯁꯨ ꯐꯖꯩꯗꯅꯀꯣ꯫ ꯑꯗꯨ ꯅꯠꯇꯕꯗ ꯃꯤ 10, 20, 10, 20 ꯄꯨꯟꯁꯤꯜꯂꯒ ꯃꯆꯥ ꯃꯆꯥ ꯇꯧꯕꯗꯣ ꯐꯥꯒꯤꯁꯨ ꯃꯥꯜꯂꯦ, ꯃꯤꯒꯤ ꯃꯃꯥꯡꯗꯁꯨ ꯌꯦꯡꯕꯗꯁꯨ ꯅꯨꯡꯉꯥꯏꯇꯦ, ꯑꯩꯈꯣꯏ ꯏꯁꯥꯃꯛꯁꯨ ꯅꯨꯡꯉꯥꯏꯖꯗꯦ꯫ ꯑꯗꯨꯗꯨꯅ ꯃꯊꯪꯗꯗꯤ, ꯍꯣꯏ, ꯃꯣꯏꯒꯤ ꯃꯔꯝꯁꯨ ꯂꯩꯔꯝꯒꯅꯤ ꯑꯩꯅ ꯈꯪꯗꯕ, ꯑꯗꯨ ꯑꯣꯏꯔꯒꯁꯨ ꯌꯥꯔꯤꯉꯩ ꯑꯩꯈꯣꯏ ꯗꯦꯜꯂꯤꯗ ꯂꯩꯔꯤꯕ ꯑꯣꯔꯒꯅꯥꯏꯖꯦꯁꯟ ꯃꯆꯥ ꯃꯆꯥ ꯑꯅꯤ ꯑꯍꯨꯝ ꯂꯩꯔꯤꯁꯦ ꯄꯨꯟꯁꯤꯜꯂꯒ ꯄꯨꯂꯞ ꯄꯨꯂꯞ ꯄꯨꯟꯁꯤꯟꯅꯔꯒ ꯁꯤꯟꯕꯤꯕ ꯑꯣꯏꯔꯒꯗꯤ ꯌꯥꯝ ꯅꯨꯡꯉꯥꯏꯅꯤ꯫ ꯂꯩꯔꯤꯕ ꯑꯣꯔꯒꯅꯥꯏꯖꯦꯁꯟ ꯃꯌꯥꯝꯁꯦ ꯄꯨꯟꯁꯤꯜꯂꯒ ꯑꯦ ꯁꯤꯃ ꯇꯧꯗ ꯌꯥꯗꯦꯅ ꯄꯨꯂꯞ ꯄꯥꯡꯊꯣꯛꯄꯁꯦ, ꯁꯨꯃꯥꯏꯅ ꯄꯥꯡꯊꯣꯛꯁꯤ, ꯁꯤꯁꯤꯅ ꯍꯦꯟꯅ ꯄꯥꯝꯖꯩ꯫ ꯑꯗꯣ ꯑꯩꯈꯣꯏ ꯍꯧꯖꯤꯛ ꯃꯈꯥ ꯇꯥꯕ ꯌꯦꯡꯍꯟꯖꯔꯛꯀꯦ꯫ ये प्रोग्राम के लिए उनको मणिपुर से बुलाया है, तो उनके घर में बिठाना है तो मणिपुर में बैठ सकता है वो, है ना? उनको मणिपुर में बैठने से किसने रोका था? तो फिर आप हम लोग बुलाए तो उनको किसको यहाँ आने बुलाकर यहाँ पे क्यों रोक रहे हैं? To attend this event. We especially invite her to ꯑꯩꯈꯣꯏ ꯍꯧꯖꯤꯛ ꯁꯤꯗꯩꯗ ꯀꯟꯅ ꯌꯦꯠꯅꯩꯁꯦ ꯑꯩꯈꯣꯏꯒꯤ ꯏꯃꯥꯅ ꯑꯩꯈꯣꯏꯒꯤ ꯑꯣꯔꯒꯅꯥꯏꯖꯦꯁꯟ ꯑꯃ ꯂꯩꯕꯗꯣ, ꯑꯗꯨꯒꯤ ꯀꯟꯚꯦꯅꯔ ꯏꯃꯥ ꯁꯨꯖꯥꯇꯥꯗꯣ ꯃꯣꯏ ꯁꯤꯗꯩꯗ ꯅꯨꯄꯤ ꯂꯥꯟꯒꯤ ꯄ꯭ꯔꯣꯒ꯭ꯔꯥꯝ ꯌꯥꯎꯒꯗꯧꯗꯣ ꯄꯨꯂꯤꯁꯅ ꯐꯥꯖꯤꯜꯂꯒ ꯊꯝꯃꯦꯅ ꯍꯧꯖꯤꯛ ꯅꯨꯄꯤ ꯂꯥꯟꯒꯤ ꯄ꯭ꯔꯣꯒ꯭ꯔꯥꯝꯁꯦ ꯍꯧ ꯌꯥꯗꯗꯅ ꯂꯩꯔꯦ꯫ ꯄꯨꯡ 2ꯗꯩ ꯍꯧꯖꯩ ꯍꯥꯏꯕ ꯄ꯭ꯔꯣꯒ꯭ꯔꯥꯝꯗꯣ ꯍꯧꯖꯤꯛ ꯄꯨꯡ 3:30 ꯇꯥꯁꯜꯂꯛꯑꯕꯅꯦꯕꯀꯣ꯫ ꯑꯗꯨꯒꯤ ꯀꯟꯅ ꯌꯦꯠꯅꯔꯤꯅꯦ꯫ ꯑꯗꯣ ꯄꯨꯂꯤꯁ ꯀꯥꯡꯕꯨꯅ ꯍꯧꯖꯤꯛ ꯑꯃꯨꯛ ꯍꯥꯏꯔꯤꯁꯤꯅ ꯃꯣꯏꯅ ꯐꯥꯕ ꯅꯠꯇꯦ, ꯀꯅꯥꯝꯇ ꯗꯤꯇꯦꯟ ꯇꯧꯗꯦꯅ ꯍꯥꯏꯔꯤ꯫ ꯗꯤꯇꯦꯟ ꯇꯧꯗ꯭ꯔꯒꯗꯤ ꯄꯨꯂꯤꯁꯅ ꯂꯣꯏ ꯀꯣꯏꯁꯜꯂꯒ ꯃꯥ ꯆꯠꯍꯟꯗ꯭ꯔꯤ ꯀꯔꯤꯒꯤꯅꯣꯅ ꯍꯧꯖꯤꯛ ꯀꯟꯅ ꯌꯦꯠꯅꯔꯤꯁꯦ꯫ ꯍꯧꯖꯤꯛ ꯁꯤꯗꯩꯁꯤꯗ ꯃꯌꯥꯝ ꯍꯧꯖꯤꯛ ꯂꯧꯕ ꯆꯠꯇꯕ ꯌꯥꯔꯣꯏ ꯍꯥꯏꯅ ꯑꯩꯈꯣꯏ ꯏꯃꯥꯁꯤꯡ ꯃꯌꯥꯝꯁꯦ, ꯑꯗꯒꯤ ꯂꯥꯛꯏꯕ ꯏꯆꯦꯁꯤꯡ ꯃꯌꯥꯝꯁꯦ ꯍꯧꯖꯤꯛ ꯆꯠꯅꯅꯕ ꯊꯧꯔꯥꯡ ꯇꯧꯔꯦ꯫ ꯄ꯭ꯔꯣꯒ꯭ꯔꯥꯝꯁꯤꯁꯨ ꯑꯩꯈꯣꯏꯒꯤ ꯍꯧꯅꯤ ꯍꯥꯏꯕ ꯃꯇꯝꯗꯨꯗꯒꯤ ꯃꯌꯥꯝ ꯑꯃ ꯃꯣꯏꯅ ꯁꯤ ꯃꯤ ꯐꯥꯖꯤꯜꯂꯒ ꯊꯝꯕꯗꯒꯤꯗꯤ ꯍꯧꯖꯤꯛ ꯍꯧꯕ ꯌꯥꯗꯗꯅ ꯂꯩꯕꯗꯣ꯫ ꯋꯥꯔꯤ ꯁꯥꯟꯅꯔꯒ ꯂꯩꯒꯗ꯭ꯔꯕ ꯁꯤꯗ? ꯑꯗꯣꯝꯗ ꯍꯥꯏꯕꯤꯌꯣ ꯃꯌꯥꯝ꯫ ꯑꯗꯨ ꯂꯩꯐꯝ ꯊꯣꯛꯇꯦ꯫ ꯃꯔꯝ ꯄꯤꯗꯦꯕ ꯃꯣꯏꯅ꯫ ꯗꯤꯇꯦꯟ ꯇꯧꯕꯁꯨ ꯅꯠꯇꯦ ꯍꯥꯏ, ꯄ꯭ꯔꯣꯒ꯭ꯔꯥꯝ ꯂꯥꯛꯄꯁꯨ ꯌꯥꯔꯣꯏ ꯍꯥꯏ, ꯖꯣꯏꯟ ꯇꯧꯕꯁꯨ ꯌꯥꯔꯣꯏ ꯍꯥꯏ꯫ ꯑꯗꯨꯁꯨ ꯅꯨꯄꯤ ꯂꯥꯟꯗ, ꯅꯨꯄꯤ ꯂꯥꯟ ꯅꯨꯃꯤꯠꯇ ꯃꯔꯝ ꯑꯃꯇ ꯄꯤꯗꯅ ꯑꯩꯈꯣꯏ ꯄ꯭ꯔꯣꯒ꯭ꯔꯥꯝꯁꯤ ꯌꯥꯎꯗꯅꯕ ꯇꯧꯕ ꯅꯠꯇꯦ꯫ ꯑꯗꯨ ꯃꯥ ꯌꯥꯎꯍꯟꯗ꯭ꯔꯁꯨ ꯑꯗꯨꯝ ꯇꯧꯔꯣ ꯍꯥꯏ, ꯃꯔꯝꯁꯨ ꯄꯤꯗꯦ, ꯑꯦꯔꯦꯁ ꯇꯧꯕꯁꯨ ꯅꯠꯇꯦꯅ ꯍꯥꯏ꯫ ꯑꯗꯨꯗꯤ ꯀꯃꯥꯏꯅ ꯀꯩꯅꯣ ꯇꯧꯗꯣꯏꯅꯣꯕ? ꯑꯗꯣ ꯑꯩꯈꯣꯏꯅ ꯑꯦ ꯐꯔꯦ ꯐꯔꯦ ꯀꯩꯁꯨ ꯀꯥꯏꯗꯦ, ꯃꯥ ꯑꯗꯨꯝ ꯗꯤꯇꯦꯟ ꯇꯧꯖꯔꯣ, ꯑꯩꯈꯣꯏ ꯄ꯭ꯔꯣꯒ꯭ꯔꯥꯝ ꯑꯗꯨꯝ ꯇꯧꯒꯦꯅ ꯍꯥꯏꯒꯗ꯭ꯔꯕ? ꯍꯥꯏꯔꯣꯏ, ꯍꯥꯏꯔꯣꯏ, ꯑꯗꯨꯗꯤ ꯍꯥꯏꯔꯣꯏ꯫ ꯑꯩꯈꯣꯏ ꯄ꯭ꯔꯣꯒ꯭ꯔꯥꯝ ꯑꯁꯤ ꯀꯔꯤꯝ ꯅꯠꯇꯦꯕ ꯉꯁꯤ꯫ ꯃꯥ ꯌꯥꯎꯗꯅ ꯇꯧ ꯍꯥꯏꯕ꯫ ꯋꯥꯔꯤ ꯁꯥꯟꯅꯔꯒ ꯅꯨꯄꯤ ꯂꯥꯟ ꯑꯁꯤ ꯀꯩꯅꯣ, ꯀꯃꯥꯏꯅ ꯇꯧꯕꯅꯣ ꯍꯥꯏꯕꯒꯤ ꯋꯥꯔꯤ ꯁꯥꯟꯅꯁꯦꯅ ꯇꯧꯕ ꯄ꯭ꯔꯣꯒ꯭ꯔꯥꯝꯅꯦꯕ꯫ ꯑꯗꯣ ꯃꯣꯏꯅ ꯍꯥꯏꯕ ꯏꯟꯄꯨꯠ ꯐꯪꯉꯦ ꯍꯥꯏꯁꯤ ꯃꯥ ꯀꯩꯅꯣ ꯇꯧꯔꯒ ꯐꯤ ꯊꯣꯛꯀꯅꯤ ꯍꯥꯏꯌꯦ꯫ ꯑꯗꯨꯒꯤ ꯏꯟꯄꯨꯠꯁꯨ ꯂꯩꯇꯦ, ꯑꯩꯈꯣꯏꯅꯁꯨ ꯄ꯭ꯔꯣꯒ꯭ꯔꯥꯝ ꯂꯩꯇꯦ ꯍꯥꯏꯕꯁꯨ ꯂꯩꯇꯦ꯫ ꯐꯤꯕꯨ ꯍꯦꯛꯇ ꯊꯣꯛꯄ ꯌꯥꯕ꯭ꯔꯕ? उसमें माताएं जो है, उन्होंने जो कि भाई, ये जो ऐसे जबरदस्ती जो पकड़ के उनको लेबर के ऊपर, उसके अगेंस्ट में जो है, तो इन्फ्लेशन, इधर की जो उस समय की जो this is our rights to protest। अगर हम प्रोटेस्ट नहीं करेंगे, अगर हम नहीं बोलेंगे, तो आप कैसे सुनेंगे? हमारा होम मिनिस्टर, हमारा प्राइम मिनिस्टर कैसे सुनेंगे? तीसरे बार जब प्राइम मिनिस्टर बना, देवतुल्य प्रधानमंत्री बना, इतना देश के 140 करोड़ के प्रधानमंत्री बना, मुसोलिनी के गांव, हिटलर के गांव चले गए। मणिपुर जाने को उनके पास समय नहीं है। सुजाता को किस आधार पर आपने हाउस अरेस्ट किया? जी, जी, जी। ये हमारा प्रश्न है। क्या सुजाता भारत के नागरिक नहीं है? क्या बांग्लादेश से आए हुए हैं? जी, जी। उधर से रिप्रेजेंटेटिव आए थे यहाँ पर इस प्रोटेस्ट में शामिल होने के लिए, उनको आपने जो है पकड़ के रख दिया। ये एक कहाँ की न्याय है? This is the question to the democracy. ꯑꯩꯈꯣꯏ ꯍꯧꯖꯤꯛ ꯄ꯭ꯔꯣꯒ꯭ꯔꯥꯝꯁꯦ ꯃꯈꯥ ꯆꯠꯊꯕ ꯁꯨꯡꯌꯥ ꯌꯥꯗꯗꯅ ꯃꯌꯥꯝꯁꯦ ꯇꯤꯟꯅꯔꯒ ꯀꯔꯤ ꯇꯧꯁꯤꯒꯦꯅ ꯀꯟꯅ ꯇꯥꯟꯅꯔꯤ꯫ ꯑꯗꯨ ꯉꯁꯥꯏꯒꯤ ꯔꯤꯄꯣꯔꯇꯔ ꯃꯌꯥꯝꯁꯤꯡꯅꯁꯨ ꯀꯔꯤꯒꯤꯅꯣ ꯅꯣꯏꯒꯤ ꯍꯧꯖꯤꯛ ꯑꯥꯗꯒꯤ ꯆꯤꯐ ꯒꯦꯁ ꯑꯣꯏꯅ ꯂꯥꯛꯀꯗꯧꯔꯤꯕ ꯃꯤꯁꯤꯡꯗ ꯐꯥꯖꯤꯜꯂꯒ ꯍꯥꯎꯁ ꯑꯦꯔꯦꯁ ꯇꯧꯔ ꯊꯝꯃꯤꯁꯦ ꯀꯔꯤꯒꯤꯅꯣꯅ ꯔꯤꯄꯣꯔꯇꯔꯅ ꯉꯁꯥꯏ ꯃꯌꯥꯝ ꯍꯪꯕꯗꯒꯤ ꯃꯣꯏꯒꯤꯁꯨ ꯄꯥꯎꯈꯨꯝ ꯄꯤꯅꯅꯕ ꯍꯣꯠꯅꯕꯅꯤ꯫ ꯑꯗꯨ ꯍꯧꯖꯤꯛ ꯊꯥꯗꯣꯔꯛꯀꯗ꯭ꯔꯥ ꯊꯥꯗꯣꯛꯑꯣꯏꯗ꯭ꯔꯥ, ꯅꯠꯇ꯭ꯔꯒ ꯃꯣꯏ ꯍꯥꯎꯁ ꯑꯦꯔꯦꯁ ꯇꯧꯔꯤꯕꯗꯨ ꯀꯔꯝ ꯀꯥꯟꯗ ꯊꯥꯗꯣꯔꯛꯀꯗꯣꯏꯅꯣ ꯍꯧꯖꯤꯛ ꯑꯁꯦꯡꯕ ꯇꯪ ꯇꯥꯕ ꯈꯪꯗ꯭ꯔꯤ꯫ ꯑꯗꯨꯗꯨꯅ ꯃꯣꯏꯗꯣ ꯈꯪꯗ꯭ꯔꯒꯗꯤ ꯑꯩꯈꯣꯏ ꯄ꯭ꯔꯣꯒ꯭ꯔꯥꯝꯁꯦ ꯍꯧꯕ ꯌꯥꯗꯕꯅꯤꯅ ꯍꯧꯖꯤꯛ ꯃꯌꯥꯝꯁꯦ ꯉꯥꯏꯅꯔꯤꯕꯅꯤ꯫ ꯀꯔꯤ ꯇꯧꯁꯤꯒꯦꯗꯣ ꯌꯥꯝ ꯀꯟꯅ ꯇꯥꯟꯅꯔꯤ ꯍꯧꯖꯤꯛ꯫ जिस घर में वो ठहरा है, उसको रखा गया है। कहाँ पर ठहरा है? किस जगह? दिल्ली में किस जगह? तो दिल्ली पुलिस से आप पूछ लीजिए, उन लोगों को ज़्यादा पता होगा, हम लोगों को पता नहीं है। आप दिल्ली पुलिस से पूछ लीजिएगा, उन लोगों को पूरा सारा कहाँ कहाँ से इनको लेके आ रहे हैं पता नहीं। अब उन लोग से पूछ लीजिए। अभी तक तो नहीं, यहाँ पे पहुँच नहीं पा रहे हैं। 5 बजे तक हमारा टाइमिंग है, टाइमिंग खत्म हो जाएगा तो टाइम बर्बाद कर रहे हैं ना, वही रुक रहे हैं ये लोग। Please stop violence to the Manipur. Please deliver justice to the people of indigenous people of Manipur. ꯀꯩꯅꯣꯒꯤ ꯎꯇꯝꯒ ꯑꯝꯇꯪ ꯃꯌꯥꯝꯒ ꯑꯝꯇ ꯎꯅꯕꯤꯌꯨꯀꯣ꯫ ꯑꯩꯈꯣꯏꯒꯤ ꯑꯗꯨꯒ ꯁꯣꯝꯗ ꯂꯥꯛꯄꯤꯌꯨ ꯑꯝꯇ꯫ ꯑꯗꯣ ꯃꯥꯒꯤ ꯍꯦꯛ ꯃꯆꯥꯅꯨꯄꯤꯗꯣ ꯆꯍꯤ 8 ꯁꯨꯗ ꯉꯥꯏꯔꯤ꯫ ꯑꯗꯨꯒ ꯃꯥꯒꯤ ꯅꯨꯄꯤꯒ, ꯑꯗꯣ ꯃꯥꯅ ꯃꯥꯡꯉꯤꯁꯦ ꯃꯥꯒꯤ ꯃꯅꯦꯝꯕꯣꯛ ꯃꯥꯡꯉꯦ, ꯑꯗꯒꯤ ꯃꯥꯒꯤ ꯀꯔꯤ? ꯃꯥꯏ ꯅꯨꯄꯤ, ꯃꯆꯥꯅꯨꯄꯤ꯫ ꯃꯆꯟꯅꯨꯄꯤ ꯑꯅꯤ ꯑꯃ ꯃꯥꯡꯉꯦ, ꯃꯥꯒꯤ ꯅꯨꯄꯤ ꯃꯥꯡꯉꯦ, ꯃꯥꯒꯤ ꯃꯆꯥ ꯃꯥꯡꯉꯦ, ꯑꯗꯒꯤ ꯃꯥꯒꯤ ꯀꯩꯒꯤ ꯀꯞꯇꯣꯏꯅꯣ? ꯑꯩꯈꯣꯏ ꯃꯌꯥꯝ ꯂꯩꯁꯤꯗꯤ꯫ उत्तम भाई है और उसका पत्नी जो कुकी आतंकवादियों ने पकड़ के उसको मारा गया है और वो लोग कुकी मिलिटेंट लोगों को बचा के रखता है और 18 महीने तक ये वार को जाने दिया है। ꯍꯧꯖꯤꯛ ꯑꯩꯅ ꯁꯤꯗꯩꯗ ꯃꯃꯥꯡꯗ ꯎꯠꯆꯔꯛꯄ ꯑꯩꯈꯣꯏꯒꯤ ꯀꯞꯄꯒ ꯂꯩꯕ ꯑꯍꯟꯗꯣ, ꯍꯟꯗꯛ ꯖꯤꯔꯤꯕꯥꯝꯗ ꯃꯣꯏ ꯑꯉꯥꯡꯁꯤꯡ ꯌꯥꯎꯅ ꯑꯩꯈꯣꯏ ꯅꯨꯄꯤꯒ ꯂꯣꯏꯅꯅ ꯃꯤ ꯇꯔꯨꯛ ꯀꯨꯀꯤꯅ ꯍꯥꯠꯈꯤꯕꯗꯣ, ꯑꯗꯨꯒꯤꯗꯨꯗ ꯃꯥꯒꯤ ꯅꯨꯄꯤ, ꯃꯥꯒꯤ ꯃꯅꯦꯝꯄꯣꯛ, ꯃꯥꯗꯔ ꯏꯟ ꯂꯣ ꯍꯥꯏꯇꯥꯔꯦ, ꯑꯗꯨꯒ ꯃꯥꯒꯤ ꯃꯆꯥꯁꯤꯡ ꯌꯥꯎꯈ꯭ꯔꯤꯅꯦ꯫ ꯃꯥꯒꯤ ꯐꯦꯃꯤꯂꯤꯗꯤ ꯄꯨꯂꯞ ꯍꯟꯗꯛꯀꯤ ꯇꯝꯊꯤꯔꯕ ꯊꯧꯗꯣꯛꯇꯨꯗ ꯌꯥꯎꯈꯤꯕꯅꯤ꯫ ꯑꯩꯅ ꯕꯦꯔꯥꯗ ꯂꯩꯕꯅꯤ꯫ ꯕꯦꯔꯥ ꯂꯩꯔꯒ ꯑꯩꯅ ꯊꯕꯛ ꯁꯨꯅꯤꯡꯉꯥꯏ ꯂꯩꯇꯦ ꯍꯥꯏꯅ ꯑꯩ ꯃꯄꯥꯟ ꯆꯠꯂꯨꯕꯅꯤ ꯒꯨꯍꯥꯇꯤꯗ, ꯒꯨꯍꯥꯇꯤ ꯃꯦꯘꯥꯂꯣꯏ ꯕꯥꯒꯃꯥꯔꯥꯗ꯫ ꯑꯗꯨꯒ ꯆꯠꯄ ꯉꯥꯏꯈꯣ ꯍꯥꯏꯌꯦ, ꯈꯨꯠ ꯁꯪꯗꯦ, ꯉꯥꯏꯍꯥꯛ ꯂꯩꯔ ꯐꯣꯟ ꯇꯧꯔꯣ ꯍꯥꯏꯕ꯫ ꯑꯗꯨꯒ ꯐꯣꯟ ꯊꯝꯈꯔꯦ꯫ ꯐꯣꯟ ꯊꯝꯃꯒ ꯑꯗꯨꯒꯩꯗꯤ ꯄꯨꯡ 2, 3, ꯄꯨꯡ 1ꯗꯩ ꯄꯨꯡ 6 ꯐꯥꯎ ꯐꯣꯟ ꯇꯧꯔꯦ꯫ ꯐꯣꯟ ꯄꯥꯏꯈꯠꯇꯦ, ꯁ꯭ꯋꯤꯆ ꯑꯣꯐ ꯄꯥꯏ꯫ ꯈ꯭ꯋꯥꯏꯗꯒꯤ ꯅꯨꯡꯉꯥꯏꯇꯕꯗꯤꯀꯣ, ꯃꯥꯅ, ꯃꯥꯒꯤ ꯍꯧꯖꯤꯛ, ꯑꯩꯕꯨꯛꯇ ꯋꯥ ꯐꯖꯅ ꯉꯥꯡ ꯉꯝꯗ꯭ꯔꯦ ꯉꯁꯤꯗꯤ꯫ ꯑꯗ ꯈ꯭ꯋꯥꯏꯗꯒꯤ ꯅꯨꯡꯉꯥꯏꯇꯕꯗꯤ ꯀꯩꯗꯧꯒꯦꯕꯨ, ꯃꯥꯁꯦ, ꯃꯥꯅ ꯀꯩꯅꯣꯁꯦ ꯑꯩꯈꯣꯏꯒꯤ ꯂꯩꯇ ꯂꯥꯏꯔ ꯏꯃꯨꯡꯒꯤ ꯃꯤ ꯑꯣꯏꯕꯅ ꯑꯩꯈꯣꯏ ꯀꯩꯅꯣꯁꯦ ꯃꯄꯥꯟ ꯂꯝꯗ ꯃꯥꯁꯦ ꯊꯕꯛ ꯁꯨꯕ ꯆꯠꯄꯅꯦꯕ, ꯒꯨꯍꯥꯇꯤꯗ, ꯃꯦꯘꯥꯂꯌꯥꯗ, ꯃꯤꯖꯣꯔꯥꯝꯗ ꯃꯥꯁꯦ ꯖꯒꯥ ꯖꯒꯥꯗ ꯆꯠꯂꯒ ꯃꯥꯒꯤ ꯍꯖꯤꯔꯥ ꯁꯨꯕ ꯆꯠꯄꯅꯤ꯫ ꯑꯗꯨ ꯆꯠꯄꯗꯨꯗ ꯃꯥꯅ ꯅꯨꯃꯤꯠꯇꯨꯗꯁꯨ ꯐꯣꯟ ꯇꯧꯔꯛꯄ ꯃꯇꯝꯗ ꯑꯩꯈꯣꯏꯒꯤ ꯀꯩꯅꯣꯗ, "ꯑꯦ, ꯈꯨꯠ ꯁꯪꯗ꯭ꯔꯤ, ꯉꯥꯏꯍꯥꯛꯇꯪ ꯂꯩꯔꯒ ꯇꯧꯔꯛꯑꯣ ꯈꯣꯠꯂꯛꯑꯣ, ꯉꯥꯏꯍꯥꯛꯇꯪ ꯂꯩꯔꯒ ꯀꯩꯅꯣ ꯇꯧꯒꯦ, ꯁꯣꯝꯗ ꯊꯕꯛꯁꯦ ꯈꯨꯠꯁꯦ ꯁꯪꯗ꯭ꯔꯦ, ꯄꯥꯏꯕ ꯀꯩꯅꯣ ꯇꯧꯔꯦꯅ" ꯑꯗꯨꯃꯥꯏꯅ ꯍꯥꯏꯔꯛꯑꯦꯅ ꯍꯥꯏ꯫ ꯑꯗꯨꯒ ꯉꯥꯏꯍꯥꯛ ꯂꯩꯔꯒꯗꯤ ꯁꯨꯃꯥꯏꯅ ꯐꯥꯈ꯭ꯔꯦ ꯈꯣꯠꯈ꯭ꯔꯦꯅ ꯑꯗꯨꯃꯥꯏꯅ ꯐꯣꯇꯣ ꯃꯉꯣꯟꯗ ꯀꯩꯅꯣ ꯇꯧꯔꯛꯑꯦ, ꯄꯥꯎ ꯄꯤꯔꯛꯑꯦ ꯈꯣꯠꯂꯛꯑꯦꯅ꯫ ꯑꯗꯨꯒꯤꯗꯣ ꯃꯥꯅ ꯀꯟꯅ ꯇꯝꯃꯤ꯫ ꯑꯗꯣ ꯃꯥꯁꯦ ꯋꯥꯔꯤꯁꯤ ꯂꯤꯕ ꯃꯇꯝꯗ ꯃꯈꯨꯠꯀꯥꯁꯦ ꯊꯛ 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 ꯅꯤꯛꯑꯒ ꯑꯩꯈꯣꯏ ꯀꯔꯤ ꯍꯥꯏꯇꯥꯔꯦ, ꯌꯥꯝꯅ ꯃꯁꯥꯁꯤꯗ ꯋꯥꯅ ꯇꯝꯕꯗ꯫ ꯑꯗꯣ ꯑꯩꯕꯧꯇ ꯋꯥ ꯉꯥꯡꯕ ꯊꯣꯛꯇ꯭ꯔꯦ ꯉꯁꯤꯁꯦ꯫ ꯃꯥꯒꯤ ꯃꯅꯥꯛꯇ ꯀꯨꯏꯅ ꯂꯦꯞꯄꯒ ꯚꯤꯗꯤꯑꯣ ꯅꯝꯕꯐꯥꯎꯗ ꯑꯩꯈꯣꯏꯁꯦ ꯅꯝꯅꯤꯡꯗꯕ ꯑꯃ ꯐꯥꯎꯔꯦ, ꯍꯥꯏꯕꯗꯤ ꯌꯦꯡꯕ ꯉꯝꯗꯕꯗꯣ ꯃꯥꯒꯤ ꯃꯑꯣꯡꯗꯣ꯫ ꯑꯩꯈꯣꯏ ꯀꯩꯅꯣꯁꯤꯡꯗꯣ ꯑꯝꯇꯪ ꯂꯥꯛꯄꯤꯌꯣ, ꯊꯧꯕꯥꯜꯒꯤ ꯁꯣꯝꯗ ꯃꯥꯡꯗ ꯑꯗꯨꯝ ꯂꯥꯛꯄꯤꯌꯣ, ꯋꯥꯔꯤ ꯁꯥꯟꯅꯔꯒ꯫ ꯊꯧꯕꯥꯜꯗꯒꯤ ꯂꯥꯛꯄꯤꯕꯅꯤꯀꯣ, ꯑꯩꯈꯣꯏ ꯁꯤꯒꯤ ꯄ꯭ꯔꯣꯇꯦꯁꯀꯤꯗꯃꯛꯇ ꯂꯥꯛꯄꯤꯕꯅꯤ꯫ ꯑꯩꯈꯣꯏꯒꯤꯕꯨ ꯑꯩꯈꯣꯏꯅ ꯍꯥꯏꯅꯤꯡꯕꯕꯨ ꯑꯩꯈꯣꯏ ꯄꯩꯁꯥ ꯆꯪꯅ ꯑꯩꯈꯣꯏꯒꯤ ꯁꯦꯟꯊꯣꯛꯁꯨ ꯌꯥꯝ ꯂꯩꯖꯗꯕꯅꯤꯅ ꯃꯌꯥꯝꯅ ꯅꯨꯡꯁꯤꯕꯤꯗꯅ ꯁꯦꯟꯁꯤ ꯈꯥꯏꯅꯔꯒ ꯑꯩꯈꯣꯏꯁꯤ ꯃꯐꯝꯁꯤꯗ ꯊꯥꯕꯤꯔꯛꯄꯅꯤ꯫ ꯑꯩꯈꯣꯏꯅ ꯅꯨꯡꯉꯥꯏꯖꯗꯕꯁꯦ ꯀꯔꯤꯅꯣ ꯍꯥꯏ ꯇꯥꯔꯒꯗꯤ, ꯑꯁꯨꯛ ꯂꯥꯞꯅ ꯂꯥꯞꯄ ꯃꯐꯝꯗꯒꯤ ꯑꯩꯈꯣꯏꯅ ꯄ꯭ꯔꯣꯇꯦꯁꯁꯤ ꯌꯥꯎꯒꯅꯤ ꯍꯥꯏꯗꯨꯅ ꯂꯥꯛꯆꯔꯒ ꯌꯥꯎꯕ ꯐꯪꯗꯕ ꯍꯥꯏꯕ ꯇꯥꯔꯦ꯫ ꯁꯤ ꯄꯦꯟꯗꯕꯁꯤꯃꯗꯤ ꯌꯥꯝ ꯐꯖꯅ ꯑꯩꯈꯣꯏꯒꯤ ꯊꯃꯣꯏꯗ ꯂꯩꯖꯔꯦ꯫ ꯀꯩꯅꯣꯗꯤ, ꯗꯦꯃꯣꯀ꯭ꯔꯦꯇꯤꯛ ꯀꯟꯇ꯭ꯔꯤ ꯑꯃꯗ, ꯗꯦꯃꯣꯀ꯭ꯔꯦꯁꯤ ꯆꯠꯅꯕ ꯂꯩꯕꯥꯛ ꯑꯃꯗ ꯁꯤꯇꯤꯡ ꯄ꯭ꯔꯣꯇꯦꯁ ꯇꯧꯕ ꯍꯥꯏꯕꯁꯤ ꯗꯦꯃꯣꯀ꯭ꯔꯦꯇꯤꯛ ꯔꯥꯏꯠꯅꯦꯕ ꯃꯌꯥꯝ꯫ ꯑꯗꯨ ꯃꯁꯤ ꯔꯥꯏꯠꯁꯤ ꯅꯝꯁꯤꯜꯂꯦ ꯍꯥꯏꯔꯒ, ꯊꯨꯒꯥꯏꯔꯦ ꯍꯥꯏꯔꯒ ꯑꯩꯈꯣꯏꯅ ꯊꯋꯥꯏ ꯌꯥꯎꯅ ꯂꯥꯛꯆꯕ ꯃꯌꯥꯝꯒꯤꯗꯃꯛꯇ ꯍꯣꯠꯅꯖꯅꯤꯡꯗꯅ ꯁꯤꯒꯤ ꯐꯤꯕꯝꯁꯤ ꯐꯥꯎꯕꯗ ꯂꯥꯛꯆꯔꯦ ꯍꯥꯏꯔꯒ ꯃꯁꯤꯒꯤ ꯔꯥꯏꯠꯁꯤ ꯀꯛꯑꯦ ꯍꯥꯏꯔꯒ, ꯅꯝꯍꯜꯂꯦ ꯍꯥꯏꯔꯒ, ꯚꯥꯏꯑꯣꯂꯦꯠ ꯇꯧꯔꯦ ꯍꯥꯏꯔꯒ ꯑꯩꯈꯣꯏꯕꯨ ꯑꯃꯨꯛ ꯃꯁꯤ ꯐꯪꯗꯅ ꯍꯟꯕꯒꯤ ꯐꯤꯕꯝꯗ ꯂꯩꯕꯁꯦ, ꯃꯁꯤꯒꯤ ꯄꯦꯟꯗꯕꯁꯤꯗꯤ ꯑꯁꯨꯛꯀꯤ ꯃꯇꯤꯛ ꯋꯥꯡꯅ ꯂꯩꯖꯔꯦ꯫ ꯑꯩꯈꯣꯏ ꯌꯥꯝꯅ ꯅꯨꯡꯉꯥꯏꯖꯗꯦ, ꯌꯥꯝ ꯄꯦꯟꯖꯗꯦ꯫ ꯑꯩꯈꯣꯏꯁꯦ ꯑꯔꯥꯞꯄꯗꯒꯤ ꯅꯦꯁꯅꯦꯜ ꯀꯦꯄꯤꯇꯦꯜ ꯖꯒꯥ ꯑꯁꯤꯗ ꯑꯁꯤꯒꯨꯝꯕ ꯃꯅꯤꯄꯨꯔꯕꯨ ꯀ꯭ꯔꯥꯏꯁꯤꯁ ꯑꯁꯦ ꯊꯥ 19 ꯍꯦꯟꯅ ꯅꯝꯁꯤꯜꯂ ꯊꯝꯃꯛꯄꯁꯤꯗ ꯑꯩꯈꯣꯏꯁꯨ DMCCꯅ ꯇꯧꯔꯤꯕ ꯄ꯭ꯔꯣꯒ꯭ꯔꯥꯝꯁꯤꯗ ꯁꯔꯨꯛ ꯌꯥꯔꯒ ꯑꯩꯈꯣꯏꯒꯤ ꯂꯝꯗꯝꯗꯨꯗ ꯊꯣꯛꯏꯕ ꯍꯧꯖꯤꯛ ꯑꯟꯔꯦꯁ ꯑꯣꯏꯔꯤꯕ ꯄ꯭ꯔꯣꯕ꯭ꯂꯦꯝ ꯊꯣꯛꯏꯕ ꯀ꯭ꯔꯥꯏꯁꯤꯁꯁꯦ ꯁꯣꯜꯕ ꯇꯧꯅꯕ ꯍꯣꯠꯅꯕꯗ, ꯄꯤꯁ ꯑꯦꯟ ꯅꯣꯔꯃꯦꯜꯁꯤ ꯂꯥꯛꯅꯕ ꯍꯣꯠꯅꯕꯗ, ꯑꯦꯁ ꯑꯦ ꯃꯅꯤꯄꯨꯔꯤ, ꯑꯦꯁ ꯑꯦ ꯃꯩꯇꯩ, ꯑꯩꯈꯣꯏꯁꯨ ꯀꯔꯤꯒꯨꯝꯕ ꯔꯣꯜ ꯑꯃ ꯂꯧꯐꯝ ꯊꯣꯛꯏꯅ ꯈꯟꯅ ꯃꯗꯨꯒꯤ ꯔꯦꯁꯄꯣꯟꯁꯤꯕꯤꯂꯤꯇꯤ ꯑꯃꯒ ꯂꯣꯏꯅꯅ ꯃꯐꯝꯁꯤꯗ ꯂꯥꯛꯆꯕꯅꯤ꯫ ꯑꯩꯈꯣꯏꯒꯤꯗꯃꯛꯇ DMCCꯅ ꯌꯥꯝ ꯆꯥꯎꯅ ꯀꯣꯑꯣꯄꯔꯦꯁꯟ ꯄꯤꯕꯤ, ꯂꯥꯛꯄꯤꯔꯤꯕ ꯃꯌꯥꯝ ꯀꯣꯑꯣꯄꯔꯦꯁꯟ ꯄꯤꯕꯤ, ꯑꯁꯨꯛꯀꯤ ꯃꯇꯤꯛ ꯅꯨꯡꯉꯥꯏ꯫ ꯑꯗꯨꯕꯨ ꯂꯥꯏꯕꯛ ꯊꯤꯕꯗꯤ ꯑꯩꯈꯣꯏꯅ ꯍꯧꯖꯤꯛ ꯂꯩꯔꯤꯕ ꯃꯅꯤꯄꯨꯔ ꯀ꯭ꯔꯥꯏꯁꯤꯁꯁꯤꯗ ꯃꯌꯥꯝꯅ ꯍꯥꯏꯖꯕ ꯑꯩꯈꯣꯏ ꯄꯨꯝꯅꯃꯛ ꯋꯥꯈꯜ ꯂꯣꯏ ꯈꯪꯅꯔꯕ ꯉꯥꯛꯇꯅꯤ꯫ ꯑꯗꯨꯕꯨ ꯃꯐꯝꯁꯤꯗ ꯂꯩꯕꯤꯔꯤꯕ ꯏꯃꯥ ꯏꯕꯦꯜꯁꯤꯡ, ꯏꯆꯤꯜ ꯏꯅꯥꯎꯁꯤꯡ, ꯏꯆꯦ ꯏꯆꯜ ꯃꯌꯥꯝ ꯑꯃꯅ ꯃꯅꯤꯄꯨꯔ ꯀꯥꯏꯕ ꯌꯥꯔꯣꯏ, ꯑꯩꯈꯣꯏꯗ ꯃꯅꯤꯄꯨꯔꯗ ꯁꯥꯟꯇꯤ ꯄꯨꯔꯛꯀꯗꯕꯅꯤ ꯍꯥꯏꯅ ꯈꯣꯡꯐꯝ ꯑꯃ ꯆꯦꯠꯅ ꯂꯦꯞꯄꯤꯗꯨꯅ ꯉꯁꯤ ꯐꯥꯎꯕꯗ ꯑꯀꯟꯕ ꯑꯦꯖꯤꯇꯦꯁꯟ ꯀꯌꯥ ꯗꯦꯃꯣꯀ꯭ꯔꯦꯇꯤꯛ ꯆꯪꯁꯤꯜꯂꯛꯄꯗ ꯑꯁꯤꯗ ꯇꯥꯝꯅ ꯂꯩꯍꯧꯔꯕ ꯅꯪꯒꯤ ꯅꯆꯤꯟ ꯅꯧꯄꯥ ꯑꯣꯏꯔꯤꯕ, ꯅꯆꯥ ꯅꯁꯨ ꯑꯣꯏꯔꯤꯕ ꯑꯩꯈꯣꯏꯅ ꯊꯃꯣꯏ ꯑꯁꯨꯛꯀꯤ ꯃꯇꯤꯛ ꯄꯦꯟꯖꯩ꯫ ꯌꯥꯝ ꯌꯥꯝꯃꯦ ꯃꯤ, ꯄꯨꯂꯤꯁ ꯌꯥꯝ ꯌꯥꯝ ꯂꯩꯔꯦ꯫ ꯑꯗꯣ ꯃꯥꯅ ꯊꯣꯛꯀꯦ ꯇꯧꯕ ꯃꯇꯝꯗ ꯑꯦꯔꯦꯁ ꯇꯧꯕꯗ ꯁꯤꯖꯤꯟꯅꯔꯤ ꯐꯣꯔꯁ ꯃꯌꯥꯝ꯫ ꯅꯣꯔꯃꯦꯜꯁꯤ ꯇꯧꯕꯗ ꯁꯤꯖꯤꯟꯅꯔꯝꯃꯗꯤ ꯀꯌꯥꯝ ꯐꯅꯤ? ꯊꯣꯛꯀꯦ ꯇꯧꯕꯗ ꯏꯆꯝ ꯆꯝꯕ ꯁꯤꯇꯤꯖꯦꯟ ꯑꯃꯗ ꯇꯧꯗꯦ, ꯃꯣꯏꯅ ꯑꯗꯨ ꯌꯥꯝ ꯐꯣꯔꯁ ꯊꯥꯗꯩꯗꯨꯕꯨ ꯀꯔꯤꯒꯤꯅꯣ? ꯈꯔ ꯃꯥꯁꯦ ꯃꯨꯛꯅꯗꯅ ꯂꯩꯔꯦꯕ ꯑꯁꯣꯝ ꯅꯥꯀꯟꯗ꯫ ꯑꯩꯈꯣꯏ ꯀꯩ ꯇꯧꯕ ꯗꯔꯀꯥꯔ ꯑꯣꯏꯒꯦꯕ ꯍꯧꯖꯤꯛ? ꯑꯩꯈꯣꯏ ꯀꯩ ꯇꯧꯗꯣꯏꯅꯣ? ꯃꯥ ꯑꯗꯨꯝ ꯑꯗꯨꯃꯥꯏꯅ ꯂꯩꯍꯜꯂꯁꯦ ꯍꯥꯏꯔ? ꯅꯠꯇ꯭ꯔꯒ ꯑꯩꯈꯣꯏ ꯁꯤꯗꯒꯤ ꯑꯗꯨꯝ ꯁꯨꯃꯥꯏꯅ ꯂꯣꯏꯁꯤꯜꯂ ꯇꯣꯛꯑꯁꯤꯔꯥ? ꯑꯩꯈꯣꯏ ꯃꯌꯥꯝ ꯆꯠꯄ ꯑꯃ ꯗꯔꯀꯥꯔ ꯑꯣꯏ, ꯁꯥꯔ꯫ ꯃꯩꯇꯩ ꯅꯨꯄꯤꯅꯦꯕꯨ ꯍꯥꯏꯔꯗꯤ ꯃꯣꯏ ꯍꯦꯛꯇ ꯀꯤ꯫ ꯁꯤꯁꯨ ꯑꯩꯈꯣꯏꯁꯤ ꯑꯃꯃꯝ ꯃꯨꯛꯅꯥ ꯁꯥꯟꯅꯔꯁꯨ ꯁꯥꯟꯅꯁꯤ ꯂꯥꯛꯑꯣ ꯍꯥꯏ꯫ ꯃꯣꯏ ꯀꯨꯀꯤꯔꯣꯝꯅ ꯇꯧꯕꯅ ꯑꯃꯨꯛ ꯇꯧꯗꯕ꯫ ꯃꯣꯏꯒꯤꯗꯤ ꯌꯥꯅꯤꯡꯗꯦ, ꯑꯩꯈꯣꯏ MLA ꯃꯟꯇ꯭ꯔꯤ ꯌꯥꯎꯅ ꯑꯗꯨꯝ ꯇꯧꯔꯤꯗꯨꯅꯤ, ꯀꯔꯤꯝ ꯍꯥꯏꯗꯦ ꯃꯣꯏꯒꯤꯗꯗꯤ꯫ ꯃꯣꯏꯅ ꯋꯥꯔ ꯁꯤꯟꯅꯕ ꯊꯣꯛꯍꯜꯂꯤ ꯑꯩꯈꯣꯏ ꯃꯩꯇꯩꯉꯩꯁꯤ, ꯅꯠꯇ꯭ꯔꯥ? ꯅꯤꯌꯣꯝ ꯆꯨꯝꯅ ꯁꯥꯟꯇꯤ ꯄꯨꯔꯛꯅꯉꯥꯏ ꯍꯣꯠꯅꯒꯦꯗꯤ ꯅꯤꯡꯗ꯭ꯔꯗ꯫ ꯃꯩꯇꯩꯉꯩ ꯁꯥꯎꯅꯉꯥꯏ ꯊꯕꯛꯁꯤ ꯌꯥꯝ ꯁꯤꯜꯂꯦꯕ ꯚꯥꯔꯠ ꯁꯔꯀꯥꯔꯁꯤꯅ꯫ ꯑꯗꯨꯒ ꯇꯥꯍꯟꯕꯁꯨ ꯃꯩꯇꯩꯁꯦ ꯐꯠꯇꯕ ꯉꯥꯛꯇ ꯑꯣꯏꯅ ꯇꯥꯍꯟꯅꯕꯁꯨ ꯍꯣꯠꯂꯤꯁꯦ ꯃꯣꯏꯅ꯫ ꯑꯔꯥꯟꯕꯁꯦ ꯑꯩꯈꯣꯏ ꯈꯛꯇ ꯇꯥꯅꯕ ꯍꯣꯠꯅꯔꯤꯕ꯫ ꯁꯤꯗꯒꯤ ꯑꯩꯈꯣꯏ ꯃꯌꯥꯝꯁꯦ ꯌꯨꯝ ꯍꯟꯅꯔꯒꯁꯨ ꯑꯗꯨꯗꯨꯒ, ꯑꯗꯨꯒ ꯁꯟꯗꯦ ꯅꯨꯃꯤꯠꯇ, ꯉꯁꯤ ꯑꯩꯈꯣꯏꯒꯤ ꯄ꯭ꯔꯣꯇꯦꯁ ꯇꯧꯍꯟꯗꯕꯒꯤ ꯑꯩꯈꯣꯏ ꯁꯟꯗꯦ ꯅꯨꯃꯤꯠꯇ ꯑꯃꯨꯛ ꯍꯟꯅ ꯑꯩꯈꯣꯏ ꯖꯟꯇꯔ ꯃꯟꯇꯔꯁꯤꯗ ꯑꯃꯨꯛ ꯍꯟꯅ ꯄ꯭ꯔꯣꯇꯦꯁ ꯇꯧꯒꯅꯤ꯫ ꯑꯩꯈꯣꯏꯒꯤ ꯅꯨꯄꯤ DMCC ꯋꯨꯃꯦꯟꯒꯤ ꯑꯩꯈꯣꯏ ꯉꯁꯤꯒꯤ ꯅꯨꯄꯤ ꯂꯥꯟꯒꯤ ꯄ꯭ꯔꯣꯒ꯭ꯔꯥꯝꯁꯦ, ꯀꯩꯅꯣꯒꯤ ꯑꯩꯈꯣꯏ ꯏꯃꯥ ꯁꯨꯖꯥꯇꯥꯗꯨ ꯗꯦꯜꯂꯤ ꯄꯨꯂꯤꯁꯅ ꯐꯥꯖꯤꯜꯂꯒ ꯍꯥꯎꯁ ꯑꯦꯔꯦꯁ ꯇꯧꯔꯒ ꯊꯥꯗꯣꯔꯛꯇ꯭ꯔꯕꯅꯤꯅ ꯑꯩꯈꯣꯏ ꯍꯧꯖꯤꯛ ꯄ꯭ꯔꯣꯒ꯭ꯔꯥꯝ ꯄꯥꯡꯊꯣꯛꯄ ꯌꯥꯗꯗꯅ ꯁꯤꯗꯩꯗ ꯑꯩꯈꯣꯏ ꯄ꯭ꯔꯣꯇꯦꯁ ꯑꯣꯏꯅ ꯇꯧꯔꯒ ꯂꯩꯔꯦ꯫ ꯑꯗꯣ ꯁꯤꯗꯩ ꯏꯃꯥꯁꯤꯡꯁꯨ, ꯏꯃꯥ ꯁꯨꯖꯥꯇꯥꯒ ꯂꯥꯛꯃꯤꯟꯅꯕ ꯃꯌꯥꯝꯁꯤꯡꯁꯨ ꯑꯝꯇ ꯆꯪꯍꯟꯗꯅ ꯉꯁꯤ ꯃꯣꯏ ꯃꯤ ꯌꯥꯝ ꯌꯥꯝꯃꯦ ꯍꯥꯏꯌꯦ꯫ ꯃꯣꯏꯅ ꯀꯩꯅꯣ ꯑꯥꯗꯒꯤ ꯌꯨꯝꯂꯣꯝꯗꯒꯤ ꯆꯪꯉꯛꯄꯁꯤꯡ ꯑꯌꯥꯝꯕ ꯑꯝꯇ ꯀꯩꯅꯣ ꯇꯧꯍꯟꯗ꯭ꯔꯦ, ꯁꯤꯗ ꯂꯥꯛꯍꯟꯗ꯭ꯔꯦ, ꯃꯣꯏꯅ ꯐꯥꯔ ꯊꯝꯈ꯭ꯔꯦ꯫ ꯍꯥꯎꯁ ꯑꯦꯔꯦꯁ ꯇꯧꯔꯒ ꯊꯝꯈ꯭ꯔꯦ, ꯄꯨꯂꯤꯁ ꯃꯌꯥꯝꯅ ꯀꯣꯏꯁꯤꯜꯂꯒ ꯃꯣꯔꯅꯤꯡꯗꯒꯤ꯫ ꯑꯗꯨꯅ ꯑꯩꯈꯣꯏ ꯉꯁꯤ ꯖꯟꯇꯔ ꯃꯟꯇꯔꯒꯤ ꯑꯩꯈꯣꯏꯅ ꯁꯤꯟꯖꯔꯤꯕ ꯀꯩꯅꯣ ꯄ꯭ꯔꯣꯒ꯭ꯔꯥꯝ ꯑꯁꯤ ꯑꯩꯈꯣꯏ ꯇꯧꯔꯔꯣꯏ, ꯃꯥ ꯌꯥꯎꯗ꯭ꯔꯗꯤ ꯍꯥꯏꯅ ꯑꯩꯈꯣꯏ ꯄꯨꯂꯞ ꯑꯩꯈꯣꯏ ꯂꯦꯞꯃꯤꯟꯅꯔꯦ꯫ ꯃꯥ ꯊꯥꯗꯣꯛꯇ꯭ꯔꯤ ꯐꯥꯎꯗꯤ ꯑꯩꯈꯣꯏ ꯁꯤ ꯖꯟꯇꯔ ꯃꯟꯇꯔꯁꯤꯗꯩ ꯍꯜꯂꯔꯣꯏ꯫ ꯑꯗꯨꯒ ꯍꯌꯦꯡ ꯁꯟꯗꯦ ꯅꯨꯃꯤꯠꯇ ꯑꯃꯨꯛ ꯑꯩꯈꯣꯏꯒꯤ ꯉꯁꯤꯒꯤ ꯁꯣꯏꯈ꯭ꯔꯤꯕ ꯄ꯭ꯔꯣꯇꯦꯁ ꯑꯁꯦ ꯑꯃꯨꯛꯀ ꯍꯟꯅ ꯑꯩꯈꯣꯏ ꯇꯧꯅꯅꯕ ꯑꯩ ꯍꯥꯏꯖꯔꯤ꯫ ꯑꯃꯨꯛꯇꯪꯒ ꯑꯩꯈꯣꯏꯅ ꯍꯥꯏꯕꯤꯌꯨ꯫ ꯉꯁꯤꯒꯤ ꯁꯤꯟꯖ ꯂꯥꯡꯖꯔꯤꯕ ꯃꯌꯥꯝꯁꯤꯒꯤ ꯃꯥꯏꯀꯩꯗꯒꯤ ꯑꯩꯈꯣꯏꯅ ꯑꯉꯝ ꯑꯉꯝꯕ ꯄꯩꯁꯥ ꯈꯔ ꯈꯔ ꯈꯥꯏꯅꯖꯔꯒ ꯅꯪꯒꯤ ꯋꯥꯕꯗ, ꯑꯋꯥ ꯑꯅꯥꯗ ꯃꯇꯦꯡ ꯄꯥꯡꯖꯕꯅꯤ꯫ ꯀꯩꯁꯨꯝ ꯈꯜꯂꯨꯅꯨ, ꯑꯗꯨꯝ ꯃꯇꯨꯡꯗ ꯃꯌꯥꯝ ꯑꯃ ꯂꯩꯔꯤ, ꯑꯩꯈꯣꯏ ꯂꯩꯔꯤ, ꯃꯌꯥꯝ ꯑꯃ ꯂꯩꯔꯤ꯫ ꯅꯪꯒꯤ ꯑꯋꯥꯕ ꯂꯥꯛꯄ ꯃꯇꯝꯗ ꯑꯩꯈꯣꯏꯗ ꯂꯣꯏꯅꯃꯛ ꯁꯨꯝ ꯀꯩ ꯍꯥꯏꯅꯤꯀꯣ, ꯁꯤ ꯂꯩ, ꯁꯤ ꯂꯩ ꯑꯗꯣ ꯑꯗꯨꯝ ꯍꯥꯏꯔꯛꯑꯣ, ꯑꯗꯨꯃꯥꯏꯅ ꯇꯧ꯫ ꯌꯥꯝꯕꯕꯨꯗꯤ ꯅꯠꯇꯦ, ꯑꯗꯣ ꯌꯥꯝꯕꯕꯨꯗꯤ ꯅꯠꯇꯦ, ꯑꯗꯣ ꯈꯨꯗꯛꯀꯤ ꯑꯣꯏꯅ ꯈꯥꯏꯅꯕꯅꯤꯅꯕ꯫ ꯑꯩꯒꯤ ꯃꯤꯡ ꯌꯨꯔꯦꯝꯕꯝ ꯁꯟꯖꯣꯏ ꯀꯧꯏ꯫ ꯑꯗꯨꯒ ꯑꯩꯈꯣꯏꯒꯤ ꯄꯨꯟꯅ ꯇꯔꯨꯛꯁꯤꯒ ꯑꯅꯤꯒ ꯂꯩꯈꯤꯗꯕ ꯑꯅꯤꯒ ꯄꯨꯟꯅ ꯃꯤꯑꯣꯏ ꯅꯤꯄꯥꯟꯒꯤ ꯁꯦꯝꯖꯕ JACꯒꯤ ꯑꯩꯅ ꯀꯟꯚꯦꯅꯔ ꯑꯣꯏꯖꯕꯅꯤ꯫ ꯑꯗꯨꯒ ꯑꯩ ꯃꯦꯟ ꯑꯣꯏꯅ ꯑꯩꯈꯣꯏꯒꯤ ꯀꯩꯅꯣꯁꯦ, ꯍꯧꯖꯤꯛ ꯍꯧꯖꯤꯛ ꯖꯤꯔꯤꯕꯥꯝꯗ ꯊꯣꯛꯏꯕ ꯀ꯭ꯔꯥꯏꯁꯤꯁꯁꯦ ꯑꯩꯈꯣꯏꯒꯤ ꯂꯩꯈꯤꯗ꯭ꯔꯤꯉꯩ ꯃꯃꯥꯡꯗꯁꯨ ꯑꯩꯈꯣꯏ ꯔꯤꯂꯤꯐ ꯀꯦꯝꯞꯃꯛꯇꯗ ꯅꯣꯡꯃꯩ ꯀꯥꯞꯁꯤꯟꯈꯤꯕ ꯀꯩꯅꯣ ꯊꯧꯗꯣꯛ ꯑꯃ ꯂꯩꯈ꯭ꯔꯕꯅꯤ꯫ ꯑꯗꯨꯒꯤ ꯃꯇꯨꯡꯗ ꯑꯃꯨꯛ ꯑꯩꯈꯣꯏꯒꯤ ꯁꯨꯃꯥꯏꯅ CRPF ꯃꯌꯥꯝ ꯑꯃꯨꯛ ꯊꯥꯖꯤꯜꯂꯛꯑꯦ꯫ ꯊꯥꯖꯤꯜꯂꯛꯑꯕ ꯃꯇꯨꯡꯗ ꯑꯃꯨꯛ ꯍꯧꯖꯤꯛꯀꯤ ꯊꯣꯛꯏꯕ ꯊꯧꯗꯣꯛ ꯑꯁꯦ ꯊꯣꯛꯈꯤꯕꯅꯤ꯫ CRPF ꯂꯩ ꯂꯩꯅ ꯑꯩꯈꯣꯏꯒꯤ ꯃꯤꯐꯥ ꯃꯤꯄꯨꯟ ꯑꯁꯤ ꯊꯣꯛꯈꯤꯕꯅꯤ꯫ ꯑꯗꯨꯁꯨ ꯅꯨꯡꯗꯥꯡꯗ, ꯀꯩꯅꯣꯗ, ꯑꯍꯤꯡꯗ ꯇꯧꯕ ꯅꯠꯇꯦ꯫ ꯅꯨꯡꯊꯤꯟꯒꯤ ꯄꯨꯡ 2ꯃꯛꯇꯗ ꯁꯦꯀ꯭ꯌꯨꯔꯤꯇꯤ ꯐꯣꯔꯁꯅ ꯀꯣꯏꯁꯤꯜꯂ ꯂꯩꯔꯤꯕ ꯃꯐꯝ ꯑꯗꯨꯗ ꯄꯨꯡ 9 ꯇꯥꯔꯝꯗꯥꯏꯁꯤꯒꯁꯨ ꯑꯩꯈꯣꯏ ꯄꯨꯂꯤꯁ ꯁ꯭ꯇꯦꯁꯟꯗꯒꯤ ꯆꯥꯎꯔꯥꯛꯅ 300, 400 ꯃꯤꯇꯔꯃꯨꯛ ꯆꯠꯂꯒ ꯌꯨꯝ ꯑꯃ ꯂꯩ꯫ ꯑꯩꯈꯣꯏꯒꯤ ꯌꯨꯝ ꯃꯩ ꯆꯥꯛꯍꯧꯗꯕ ꯍꯥꯏꯇꯥꯔꯦ꯫ ꯑꯁꯤꯗ ꯀꯩꯅꯣ ꯇꯧꯔꯒ ꯉꯔꯥꯡꯃꯛꯁꯨ ꯃꯣꯏꯅ ꯕꯣꯝ ꯐꯤꯠ ꯇꯧꯗꯨꯅ ꯉꯔꯥꯡꯃꯛꯁꯨ ꯂꯩꯔꯤꯕ ꯁꯦꯀ꯭ꯌꯨꯔꯤꯇꯤ ꯌꯥꯝ ꯇꯥꯏꯠ ꯑꯣꯏꯔꯤꯕ ꯃꯛꯇꯗ ꯕꯣꯝ ꯀꯩꯅꯣ ꯐꯤꯠ ꯇꯧꯗꯨꯅ ꯊꯨꯒꯥꯏꯕꯤꯔꯦ꯫ ꯑꯁꯤꯗ ꯀꯃꯥꯏꯅ ꯑꯥꯗ ꯂꯩꯔꯤꯕ ꯑꯩꯈꯣꯏꯁꯦ ꯍꯧꯖꯤꯛ ꯁꯦꯀ꯭ꯌꯨꯔꯤꯇꯤ ꯃꯌꯥꯝꯅ ꯇꯥꯏꯠ ꯇꯧꯔꯒ ꯀꯩꯅꯣ ꯊꯤꯔꯤ ꯈꯣꯠꯂꯤ ꯍꯥꯏꯕ ꯀꯩꯅꯣꯁꯦ ꯑꯁꯤ ꯀꯃꯥꯏꯅ ꯑꯩꯈꯣꯏꯅ ꯊꯥꯖꯔꯒ ꯂꯩꯗꯣꯏꯅꯣ ꯍꯥꯏꯕꯁꯦ ꯑꯩꯈꯣꯏ ꯁꯔꯀꯥꯔꯁꯤꯡꯗ ꯍꯥꯏꯖꯅꯤꯡꯉꯤ ꯁꯤ ꯑꯃ꯫ JACꯅ ꯉꯁꯤ ꯃꯐꯝ ꯑꯁꯤꯗ ꯂꯥꯛꯏꯕꯁꯤ ꯑꯩꯈꯣꯏꯒꯤ ꯂꯩꯈꯤꯗ꯭ꯔꯤꯕ ꯃꯤꯑꯣꯏ ꯅꯤꯄꯥꯟ ꯑꯁꯤꯒꯤꯗꯃꯛꯇ ꯑꯩꯈꯣꯏ ꯖꯁꯇꯤꯁ ꯄꯨꯊꯣꯛꯄꯤꯌꯨ ꯍꯥꯏꯗꯅ ꯖꯤꯔꯤꯕꯥꯝ ꯑꯃꯗꯤ ꯃꯅꯤꯄꯨꯔꯒꯤ ꯃꯐꯝ ꯀꯌꯥꯗ ꯑꯩꯈꯣꯏ ꯈꯣꯡꯖꯪ ꯑꯁꯤ ꯆꯪꯁꯤꯜꯂꯤꯕꯅꯤ꯫ ꯈꯣꯡꯖꯪ ꯑꯁꯤꯒꯤ ꯁꯔꯨꯛ ꯑꯃ ꯑꯣꯏꯅ ꯗꯦꯜꯂꯤꯗ ꯂꯩꯕꯤꯔꯤꯕ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯑꯩꯈꯣꯏꯒ ꯈꯨꯠꯁꯝꯅꯔꯒ ꯃꯐꯝ ꯑꯁꯤꯗꯁꯨ ꯖꯟꯇꯔ ꯃꯟꯇꯔ ꯑꯁꯤꯗꯁꯨ ꯉꯁꯤ ꯈꯣꯡꯖꯪ ꯑꯁꯤ ꯑꯩꯈꯣꯏ ꯃꯈꯥ ꯆꯠꯊꯖꯕꯅꯤ꯫ ꯍꯥꯏ ꯍꯥꯏ! CM Biren! ꯍꯥꯏ ꯍꯥꯏ! CM Biren! ꯍꯥꯏ ꯍꯥꯏ! CM Biren! ꯍꯥꯏ ꯍꯥꯏ! ꯄꯨꯂꯤꯁ! ꯍꯥꯏ ꯍꯥꯏ! ꯗꯤꯜꯂꯤ ꯄꯨꯂꯤꯁ! ꯍꯥꯏ ꯍꯥꯏ! ꯗꯤꯜꯂꯤ ꯄꯨꯂꯤꯁ! ꯍꯥꯏ ꯍꯥꯏ! ꯍꯥꯟꯅꯗꯤ ꯑꯩꯈꯣꯏꯒꯤ ꯀꯩꯅꯣꯁꯦ, ꯅꯨꯄꯤ ꯂꯥꯟꯁꯦ ꯁꯦꯂꯦꯕ꯭ꯔꯦꯠ ꯌꯥꯝ ꯐꯖꯅ ꯇꯧꯅꯤꯅ ꯈꯜꯂꯒ ꯁꯤꯗꯩꯗ ꯑꯩꯈꯣꯏꯒꯤ ꯗꯤꯜꯂꯤ ꯄꯨꯂꯤꯁꯅ ꯍꯥꯏꯇꯥꯔꯦꯅꯦꯀꯣ, ꯂꯣꯏꯅꯃꯛ ꯄ꯭ꯔꯣꯒ꯭ꯔꯥꯝꯁꯦ ꯐꯦꯜ ꯑꯣꯏꯍꯜꯂꯦ꯫ ꯑꯩꯈꯣꯏꯒꯤ ꯆꯤꯐ ꯒꯦꯁ ꯑꯣꯏꯒꯗꯧꯕ ꯃꯤꯗꯣ ꯐꯥꯖꯤꯜꯂ ꯊꯝꯃꯕꯅꯤꯅ꯫